ꯑꯁꯂꯥꯃꯨ ꯑꯂꯥꯏꯀꯨꯝ꯫ ꯏꯔꯥꯟ ꯑꯃꯁꯨꯡ ꯏꯖꯔꯥꯌꯦꯜꯒꯤ ꯂꯥꯟꯁꯤ ꯅꯥꯀꯜ ꯑꯃꯗ ꯈꯖꯤꯛꯇꯪ ꯊꯝꯂꯒ, ꯍꯧꯖꯤꯛ ꯐꯥꯎꯕ ꯏꯔꯥꯟꯒꯤ ꯇꯔꯞꯇ ꯑꯍꯥꯟꯕ ꯁ꯭ꯇ꯭ꯔꯥꯏꯛ ꯇꯧꯔꯦ, ꯑꯗꯨꯒ ꯑꯗꯨꯒꯤ ꯃꯇꯨꯡꯗ ꯏꯖꯔꯥꯌꯦꯜꯒꯤ ꯇꯔꯞꯇꯒꯤꯁꯨ ꯇꯦꯍꯔꯥꯟꯗ ꯌꯥꯝꯅ ꯆꯥꯎꯔꯕ ꯁ꯭ꯇ꯭ꯔꯥꯏꯛ ꯇꯧꯈꯤ꯫ ꯑꯁꯤꯒꯤ ꯄꯥꯎ ꯃꯈꯩꯁꯤ ꯅꯥꯀꯜ ꯑꯃꯗ ꯊꯝꯂꯒ, ꯒꯥꯖꯥꯒꯤ ꯄꯥꯎ ꯈꯛꯇꯪ ꯃꯌꯥꯝꯗ ꯌꯥꯝꯅ ꯏꯝꯄꯣꯔꯇꯦꯟ ꯑꯣꯏꯕ, ꯁꯣꯝꯗ ꯕꯤꯖꯤ ꯑꯣꯏꯔꯒ ꯅꯥꯀꯜ ꯑꯃꯗ ꯌꯥꯝ ꯁꯥꯊꯤꯅ ꯒꯥꯖꯥꯁꯤꯗ ꯄꯨꯔꯥ ꯏꯖꯔꯥꯌꯦꯜꯒꯤ ꯀꯟꯇ꯭ꯔꯣꯜ ꯍꯥꯏꯕꯕꯨ, ꯍꯧꯖꯤꯛ ꯍꯧꯖꯤꯛꯇ ꯒꯥꯖꯥꯗ ꯃꯤꯑꯣꯏ 30 ꯐꯤꯂꯤꯁꯇꯤꯅꯤ, ꯍꯧꯖꯤꯛꯀꯤ ꯅ꯭ꯌꯨꯁꯅꯤ, ꯃꯤꯑꯣꯏ 30 ꯁꯍꯤꯗ ꯑꯣꯏꯕꯒꯤ ꯄꯥꯎꯅꯤ ꯒꯥꯖꯥ ꯁꯤꯇꯤꯗ꯫ ꯑꯁꯤꯗ ꯑꯜ ꯁꯤꯐꯥ ꯍꯣꯁꯄꯤꯇꯥꯜꯗꯁꯨ ꯌꯥꯝꯅ ꯀ꯭ꯔꯤꯇꯤꯀꯦꯜ ꯑꯣꯏꯕ ꯏꯟꯖꯨꯔ ꯃꯤ 13 ꯑꯁꯤꯗ ꯌꯥꯎꯔꯤꯀꯣ, ꯃꯤ 30 ꯑꯃꯗꯤ ꯁꯍꯤꯗꯅꯤ꯫ ꯑꯁꯤꯗ ꯍꯧꯖꯤꯛ ꯏꯖꯔꯥꯌꯦꯜꯅ ꯇꯧꯔꯤꯁꯤꯅꯕꯨ ꯒꯥꯖꯥꯁꯦ ꯄꯨꯔꯥ ꯁꯔꯨꯛ ꯑꯍꯨꯝ ꯊꯣꯛꯅ ꯈꯥꯏꯗꯣꯛꯈ꯭ꯔꯦ꯫ ꯁꯔꯨꯛ ꯑꯍꯨꯝ ꯊꯣꯛꯅ ꯈꯥꯏꯗꯣꯛꯄꯁꯤꯗ ꯃꯈꯣꯏꯅ ꯁꯔꯨꯛ ꯑꯍꯨꯝꯁꯦ ꯄꯨꯔꯥ ꯑꯩꯈꯣꯏꯒꯤ ꯗꯤꯋꯥꯔ ꯍꯥꯏꯒꯠꯄꯒꯨꯝꯅꯅꯦ, ꯋꯥꯜ ꯍꯥꯏꯒꯠꯄꯒꯨꯝ, ꯆꯦꯛ ꯄꯣꯏꯟꯠꯀꯤ ꯁꯤꯁꯇꯦꯝꯗ, ꯑꯜ ꯔꯁꯤꯗ ꯆꯦꯛ ꯄꯣꯏꯟꯠ, ꯒꯥꯖꯥꯒꯤ ꯄꯨꯔꯥ ꯃꯌꯥꯏ ꯊꯪꯕꯗ, ꯁꯣꯝꯗꯅꯕꯨ ꯏꯋꯦꯁ ꯕꯨꯂꯦꯠ ꯄꯤꯌꯔ ꯍꯥꯏꯅ ꯑꯃꯒ ꯂꯩꯔꯦ, ꯅꯝꯕꯔ 1ꯗ꯫ ꯑꯗꯨꯒꯤ ꯃꯇꯨꯡꯗ ꯑꯜ ꯔꯁꯤꯗ ꯆꯦꯛ ꯄꯣꯏꯟꯠ, ꯑꯗꯨꯒꯤ ꯃꯇꯨꯡꯗ ꯑꯃꯨꯛꯀ ꯁꯂꯥꯗꯤꯟ ꯆꯦꯛ ꯄꯣꯏꯟꯠ꯫ ꯑꯗꯨꯗ ꯁꯤꯗ ꯃꯈꯣꯏꯅ ꯄꯨꯔꯥ ꯈꯥꯏꯗꯣꯛꯈ꯭ꯔꯤꯁꯤꯅꯕꯨ ꯅꯦꯠꯖꯔꯤꯟ ꯀꯣꯔꯤꯗꯣꯔꯁꯦ꯫ ꯁꯤꯗ ꯔꯥꯐꯥ ꯂꯩꯔꯦ, ꯈꯥꯟ ꯌꯨꯅꯨꯁ ꯂꯩꯔꯦ, there ꯑꯜ ꯕꯂꯥ ꯂꯩꯔꯦ, ꯒꯥꯖꯥ ꯁꯤꯇꯤ ꯂꯩꯔꯦ, ꯅꯣꯔꯠ ꯒꯥꯖꯥ ꯂꯩꯔꯦ꯫ ꯑꯗꯨꯒꯤ ꯃꯇꯨꯡꯗ ꯕꯦꯠ ꯍꯅꯨꯟ, ꯕꯦꯠ ꯍꯅꯨꯟꯁꯤꯁꯨ ꯀ꯭ꯔꯣꯁꯤꯡ ꯅꯥꯕ ꯒꯥꯖꯥꯗ ꯆꯪꯕꯒꯤ, ꯃꯥꯗ꯭ꯔꯦ ꯁꯣꯝꯗꯅꯕꯨ ꯔꯥꯐꯥ ꯀ꯭ꯔꯣꯁꯤꯡ ꯑꯅꯤꯁꯤ ꯂꯩꯔꯦ꯫ ꯍꯧꯖꯤꯛ ꯃꯈꯣꯏꯅ ꯑꯍꯨꯝꯁꯤ ꯁꯦꯝꯗ꯭ꯔꯤꯉꯩꯗ, ꯏꯋꯦꯁ ꯕꯨꯂꯦꯠ ꯄꯤꯌꯔꯒ ꯃꯥꯗ꯭ꯔꯦ ꯑꯜ ꯔꯁꯤꯗ ꯆꯦꯛ ꯄꯣꯏꯟꯠꯒ ꯁꯂꯥꯗꯤꯟ ꯆꯦꯛ ꯄꯣꯏꯟꯠꯁꯤꯒ ꯁꯦꯝꯗ꯭ꯔꯤꯉꯩꯗ ꯃꯔꯛꯇ ꯒꯥꯖꯥ ꯁꯤꯇꯤꯒ there ꯑꯜ ꯕꯂꯥꯁꯤꯒꯤ ꯃꯔꯛꯇ ꯅꯦꯠꯖꯔꯤꯟ ꯀꯣꯔꯤꯗꯣꯔ ꯍꯥꯏꯅ ꯈꯥꯏꯗꯣꯛꯇꯅ ꯒꯥꯖꯥꯁꯤꯕꯨ ꯇꯨꯀ꯭ꯔꯥ ꯇꯨꯀ꯭ꯔꯥꯅꯦ꯫ ꯒꯥꯖꯥꯁꯤꯕꯨ ꯇꯨꯀ꯭ꯔꯥ ꯇꯨꯀ꯭ꯔꯥꯗ ꯁꯦꯝꯗꯨꯅ ꯍꯧꯖꯤꯛ ꯇꯧꯔꯤꯁꯦ, ꯎꯗꯥꯕ ꯑꯩꯈꯣꯏꯒꯤ ꯂꯩꯅꯔꯤꯕ ꯀꯟꯇ꯭ꯔꯤ ꯃꯈꯩꯁꯦ, ꯏꯁꯂꯥꯃꯤꯛ ꯀꯟꯇ꯭ꯔꯤ ꯃꯈꯩꯁꯦ ꯎꯗꯥꯕ꯫ ꯒꯥꯖꯥꯁꯤꯕꯨ ꯑꯩꯈꯣꯏꯒꯤ ꯉꯥ ꯑꯦꯜꯕꯒꯨꯝ ꯑꯦꯟꯊꯣꯛꯏꯁꯦ, ꯕꯥꯠ ꯑꯦꯜꯕꯒꯨꯝ ꯑꯦꯟꯊꯣꯛꯏꯁꯦ ꯃꯈꯣꯏ ꯎꯗꯥꯕ꯫ ꯁꯤꯗ ꯍꯥꯏꯔꯤꯁꯦ Netzarim corridor, a 6.5 kilometer long, 4 mile road, the displaced people are hoping to return to their homes in the north will have to cross. ꯁꯤ ꯂꯣꯏ ꯈꯥꯏꯗꯣꯛꯏꯕꯅꯤ, ꯁꯤ ꯀ꯭ꯔꯣꯁꯤꯡ ꯃꯈꯩꯁꯦ ꯂꯣꯏ ꯈꯥꯏꯗꯣꯛꯏꯕꯅꯤꯁꯦ꯫ ꯑꯗꯨ ꯁꯤ ꯃꯈꯣꯏꯅ ꯍꯧꯖꯤꯛ ꯇꯧꯔꯤꯁꯤꯅꯕꯨ ꯁꯣꯝꯗ ꯏꯔꯥꯟ ꯑꯃꯁꯨꯡ ꯏꯖꯔꯥꯌꯦꯜꯒꯤ ꯂꯥꯟꯁꯤꯗ ꯕꯤꯖꯤꯁꯤ ꯇꯧꯔꯒ ꯄꯕ꯭ꯂꯤꯛ ꯃꯌꯥꯝꯁꯦ ꯁꯣꯝꯗ ꯒꯥꯖꯥꯁꯦ ꯄꯨꯔꯥ ꯀ꯭ꯂꯤꯌꯥꯔ ꯇꯧꯔꯒ ꯉꯁꯥꯏ ꯑꯃꯦꯔꯤꯀꯥꯒꯤ ꯃꯃꯥꯡꯗ ꯄ꯭ꯔꯣꯄꯣꯖꯦꯜꯗꯣ ꯒꯥꯖꯥꯁꯤꯕꯨ ꯑꯗꯨꯒꯨꯝꯕ ꯄꯣꯠ ꯑꯃ ꯁꯦꯝꯕꯒꯦ ꯍꯥꯏꯅ ꯃꯈꯣꯏꯒꯤ ꯐꯤꯔꯣꯜ ꯌꯥꯎꯗꯕꯤꯗ ꯆꯣꯡꯉꯒ ꯁꯃꯟꯗꯔ ꯃꯌꯥꯗ ꯑꯗꯨꯒꯤ ꯃꯑꯣꯡꯗꯅꯦ꯫ ꯀꯔꯤꯗꯤ ꯒꯖꯥꯁꯦ ꯁꯃꯟꯗꯔ ꯃꯌꯥꯅꯤꯅ ꯌꯥꯝꯅ ꯑꯦꯛꯁꯄꯦꯟꯁꯤꯞ ꯑꯣꯏꯕ ꯃꯐꯝꯅꯦꯕ, ꯂꯝꯁꯦ ꯌꯥꯝ ꯁꯥꯊꯤꯅ ꯑꯦꯛꯁꯄꯦꯟꯁꯤꯞ ꯑꯣꯏꯕꯅꯦꯕ꯫ ꯑꯗꯨ ꯀꯨꯅꯨ ꯖꯦꯁꯥꯔ ꯈꯨꯝ ꯇꯧꯗꯅ ꯒꯖꯥꯒꯤ ꯃꯤ ꯃꯈꯩꯁꯤ ꯂꯣꯏꯅ ꯁꯍꯤꯗ ꯇꯧꯊꯣꯛꯈꯤꯕ, ꯅꯍꯣꯏ ꯇꯥꯟꯊꯣꯛꯈꯤꯕ, ꯑꯗꯨꯒꯤ ꯐꯤꯕꯝꯗꯅꯦꯕ ꯍꯧꯖꯤꯛ ꯂꯥꯛꯏꯁꯦ꯫ ꯅꯨꯃꯤꯠ ꯆꯨꯞꯄ ꯍꯧꯖꯤꯛ ꯐꯥꯎꯗ ꯃꯤ 30ꯅꯤ, ꯍꯧꯔꯣꯏ ꯌꯧꯕꯗ ꯃꯤ 100 ꯌꯧꯕ ꯌꯥꯏ꯫ ꯑꯗꯨꯒ ꯒꯖꯥ ꯃꯅꯨꯡꯗꯁꯨ ꯂꯩꯔꯤꯕ ꯍꯧꯖꯤꯛ ꯂꯥꯟꯃꯤ ꯃꯈꯩ ꯑꯗꯨꯝ ꯂꯥꯟ ꯃꯔꯛ ꯃꯍꯥꯗ ꯊꯦꯡꯅꯕ ꯍꯥꯏꯕꯗꯨꯅꯤ ꯀꯩꯅꯣꯝꯒ꯫ ꯑꯗꯨꯒ ꯑꯌꯥꯝꯕꯗꯗꯤ ꯌꯥꯝ ꯁꯥꯊꯤꯅ ꯅꯨꯃꯤꯠ ꯆꯨꯞꯄ ꯁꯤꯔꯝꯅꯤ, ꯃꯤꯁꯦ ꯁꯍꯤꯗ ꯑꯣꯏꯔꯝꯅꯤ, 100ꯒꯤ ꯃꯊꯛꯇ꯫ ꯃꯗꯨ ꯏꯁꯂꯥꯃꯤꯛ ꯀꯟꯇ꯭ꯔꯤ ꯃꯈꯩ ꯃꯃꯤꯠ ꯄꯥꯡꯗꯦ ꯍꯧꯖꯤꯛꯁꯨ, ꯀꯔꯤ ꯍꯥꯏꯔꯅꯤ, ꯅꯨꯡꯉꯥꯏꯇꯦ꯫ ꯁꯣꯝꯗ ꯏꯔꯥꯟ ꯏꯖꯔꯥꯌꯦꯜꯗ ꯑꯩꯈꯣꯏꯅ ꯕꯤꯖꯤ ꯑꯣꯏꯔꯦ ꯄꯥꯎꯗ, ꯃꯗꯨ ꯒꯖꯥꯒꯤ ꯄꯥꯎꯁꯦ ꯀꯅꯥꯝꯇ ꯇꯥꯕꯤꯗ꯭ꯔꯦ꯫ ꯑꯗꯨ ꯁꯤꯒꯤ ꯁꯦꯝꯈ꯭ꯔꯤꯁꯤ ꯄꯣꯔꯇꯨꯒꯜ ꯂꯣꯒꯦꯗꯅꯤꯀꯣ, ꯅꯦꯠꯖꯔꯤꯟ ꯀꯣꯔꯤꯗꯣꯔ ꯄꯨꯔꯥ ꯑꯩꯈꯣꯏꯒꯤ ꯄꯨꯔꯥ ꯃꯍꯩ ꯋꯥꯜꯅꯦ꯫ ꯑꯗ ꯈꯥꯏꯗꯣꯛꯈ꯭ꯔꯦ, ꯔꯥꯐꯥ, ꯈꯥꯟ ꯌꯨꯅꯨꯁ, there ꯑꯜ ꯕꯂꯥ, ꯒꯥꯖꯥ ꯁꯤꯇꯤ, ꯅꯣꯔꯠ ꯒꯤꯖꯤ, ꯕꯦꯠ ꯍꯅꯨꯟ ꯍꯥꯏꯅ ꯁꯤ ꯂꯣꯏ ꯇꯨꯀ꯭ꯔꯥ ꯇꯨꯀ꯭ꯔꯥ ꯇꯧꯊꯣꯛꯏꯅꯦ꯫ ꯑꯗꯣ ꯍꯧꯖꯤꯛꯀꯤꯗꯤ ꯁꯤ ꯌꯧꯕ ꯈꯛꯇꯅꯤ꯫ ꯑꯗꯣ ꯏꯔꯥꯟ ꯏꯖꯔꯥꯌꯦꯜꯒꯤ ꯑꯞꯗꯦꯠ ꯂꯥꯛꯄꯗ ꯑꯩ ꯁꯣꯏꯗꯅꯃꯛꯀꯤ ꯄꯤꯖꯔꯛꯀꯦ꯫ ꯂꯥꯏꯚꯇ ꯑꯣꯏꯅ ꯍꯣꯔꯦꯟ ꯑꯗꯨꯝ ꯎꯅꯔꯁꯤ꯫ ꯍꯧꯖꯤꯛ ꯒꯖꯥꯁꯤꯒꯤ ꯄꯥꯎꯁꯦ ꯃꯆꯥꯁꯤꯡ ꯈꯛꯇꯪ ꯑꯗꯨꯝ ꯄꯤꯖꯔꯝꯕꯅꯤ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫